ꯑꯦꯅꯤ ꯁꯤꯆꯨꯋꯦꯁꯟꯗ ꯑꯩꯈꯣꯏ ꯄꯨꯛꯅꯤꯡ ꯅꯨꯡꯁꯤ ꯐꯥꯗꯕ, ꯄꯨꯛꯅꯤꯡ ꯃꯀꯥ ꯂꯥꯝꯅ ꯇꯧꯒꯗꯕ ꯊꯕꯛ, ꯇꯧꯔꯣꯏꯗꯕ ꯊꯕꯛ ꯈꯟꯗꯣꯛꯇꯨꯅ ꯑꯩꯈꯣꯏ ꯂꯥꯡꯇꯛꯅꯕ, ꯑꯁꯥꯎꯕ, ꯐ꯭ꯔꯁꯇ꯭ꯔꯦꯁꯟ, ꯂꯃꯟ ꯈꯨꯝꯅꯤꯡꯕꯒꯤ ꯋꯥꯈꯜꯁꯤꯡꯁꯤ ꯃꯐꯝ ꯃꯇꯝ ꯆꯥꯅ ꯁꯤꯟꯗꯣꯛꯄꯤꯗꯅ ꯑꯩꯈꯣꯏꯗ ꯃꯥꯡꯖꯅꯕ ꯅꯠꯇꯕ ꯑꯩꯈꯣꯏꯗ ꯇꯣꯡꯖꯅꯕ ꯃꯑꯣꯡꯗ ꯑꯩꯈꯣꯏꯒꯤ ꯃꯥꯏ ꯄꯥꯛꯅꯕꯒꯤ ꯂꯝꯕꯤꯗ ꯑꯣꯏꯅ ꯆꯪꯁꯤꯟꯅꯕ ꯍꯣꯠꯅꯕꯁꯦ ꯄꯨꯛꯅꯤꯡ ꯋꯥꯈꯜ ꯃꯁꯥ ꯐꯕꯒꯤ ꯑꯆꯧꯕ ꯊꯧꯗꯥꯡ ꯂꯩ꯫ ꯃꯁꯤꯗ ꯑꯩꯈꯣꯏ ꯋꯥꯔꯦ ꯍꯥꯏꯗꯅ ꯀꯞꯇꯅ ꯂꯩꯃꯤꯟꯅꯔꯒ, ꯂꯥꯎꯅꯗꯅ ꯂꯩꯔꯒ, ꯀꯣꯟꯅꯔꯒ ꯑꯩꯈꯣꯏꯅ ꯀꯩꯅꯣ ꯇꯧꯕ, ꯑꯩꯈꯣꯏꯒꯤ ꯈꯨꯠ ꯁꯤꯡꯗꯅ, ꯈꯨꯕꯤ ꯁꯤꯡꯗꯅ ꯂꯩꯔꯀꯥꯟꯗ ꯃꯗꯨꯗ ꯑꯩꯈꯣꯏ ꯑꯐꯕ ꯐꯣꯜ ꯂꯥꯛꯄꯒꯤ ꯃꯍꯨꯠꯇ ꯏꯁꯥ ꯏꯁꯥꯗ ꯑꯋꯥꯕꯅ ꯍꯦꯟꯅ ꯀꯩꯅꯣ ꯇꯧꯔꯒ ꯈꯨꯝꯒꯠꯈꯤꯒꯅꯤ ꯍꯥꯏꯕꯁꯤꯃ ꯑꯩꯅ ꯊꯝꯖꯅꯤꯡꯉꯤ꯫ ꯄꯨꯛꯅꯤꯡ ꯋꯥꯈꯜꯒꯤ ꯐꯤꯕꯝ ꯑꯁꯤ ꯑꯩꯈꯣꯏ ꯊꯧꯁꯥꯗꯅ ꯂꯩꯊꯣꯛꯄ ꯌꯥꯕ ꯃꯐꯝ ꯑꯃ ꯅꯠꯇꯦ꯫ ꯉꯁꯤꯃꯛ ꯑꯣꯏꯔꯤꯕ ꯐꯤꯕꯝꯁꯤꯗꯗꯤ ꯑꯃꯨꯛꯀ ꯍꯦꯟꯅ ꯃꯁꯤꯒꯤ ꯃꯔꯨꯑꯣꯏꯕꯁꯤ ꯍꯦꯟꯒꯠꯂꯛꯂꯦ꯫ ꯑꯩꯈꯣꯏꯅ ꯍꯛꯆꯥꯡ ꯐꯕ ꯍꯥꯏꯕꯁꯤ ꯗꯤꯐꯥꯏꯟ ꯇꯧꯕ ꯃꯇꯝꯗ ꯄꯨꯛꯅꯤꯡ ꯋꯥꯈꯜꯒꯤ ꯍꯛꯆꯥꯡ ꯐꯕ, ꯁꯣꯁꯤꯌꯦꯜ ꯍꯦꯜꯊ ꯍꯥꯏꯗꯅ ꯁꯣꯁꯥꯏꯇꯤꯗ ꯐꯖꯅ ꯇꯤꯟꯕ ꯉꯝꯕ ꯑꯁꯤ ꯌꯥꯎꯗ꯭ꯔꯒꯗꯤ ꯂꯨ ꯇꯣꯡꯅ ꯁꯥꯕ ꯍꯛꯆꯥꯡꯁꯤ ꯈꯛꯇꯅ ꯍꯛꯆꯥꯡ ꯐꯕ ꯀꯧꯕ ꯌꯥꯗꯦ꯫ ꯑꯗꯨꯅ ꯑꯩꯈꯣꯏꯒꯤ ꯆꯍꯤ ꯆꯍꯤꯒꯤ ꯊꯝꯃꯛꯄ ꯊꯤꯝꯁꯤꯒꯤ ꯃꯅꯨꯡꯗ ꯍꯟꯗꯛꯀꯤ ꯆꯍꯤꯒꯤ ꯑꯣꯏꯅ ꯊꯝꯕꯤꯔꯤꯕ ꯊꯤꯝꯁꯤꯅ "Let us prioritize mental health in the workplace" ꯍꯥꯏꯕ꯫ ꯑꯩꯈꯣꯏꯒꯤ ꯊꯕꯛ ꯁꯨꯐꯝꯁꯤꯡꯁꯤꯗ ꯑꯩꯈꯣꯏꯅ ꯄꯨꯟꯁꯤꯒꯤ ꯇꯪꯈꯥꯏ ꯑꯃꯔꯣꯝꯗꯤ ꯑꯩꯈꯣꯏꯅ ꯊꯕꯛ ꯁꯨꯕꯗ, ꯑꯩꯈꯣꯏꯒꯤ ꯅꯨꯃꯤꯠ ꯈꯨꯗꯤꯡꯒꯤ ꯑꯣꯏꯅ ꯑꯩꯈꯣꯏꯒꯤ ꯊꯧ ꯄꯥꯡꯕꯗ ꯂꯦꯜꯂꯤꯕ ꯃꯐꯝ ꯑꯁꯦ ꯃꯁꯤ ꯌꯥꯝ ꯃꯔꯨ ꯑꯣꯏ꯫ ꯃꯐꯝꯁꯤꯗ ꯑꯩꯈꯣꯏ ꯃꯤ 100ꯒꯤ ꯃꯅꯨꯡꯗ 60ꯗꯤ ꯄꯨꯟꯁꯤꯒꯤ ꯊꯧꯒꯥꯏ ꯑꯃ ꯅꯠꯇ꯭ꯔꯒ ꯑꯃꯗꯤ ꯄꯥꯡꯊꯣꯛꯇꯨꯅ ꯂꯩ ꯍꯥꯏꯕꯁꯤ ꯈꯪ ꯑꯍꯩꯁꯤꯡꯅ ꯁꯔꯚꯦ ꯇꯧꯕꯗꯒꯤ ꯈꯪꯉꯦ꯫ ꯑꯗꯨꯒ ꯑꯁꯨꯝꯅ ꯊꯕꯛ ꯁꯨꯔꯤꯕ ꯃꯐꯝꯁꯤꯡꯗ ꯊꯕꯛ ꯁꯨꯔꯤꯕ ꯃꯤꯁꯤꯡꯒꯤ ꯃꯤ 100ꯒꯤ ꯃꯅꯨꯡꯗ 10.5, 11 ꯍꯥꯏꯕ ꯌꯥꯔꯦ꯫ ꯑꯗꯨꯅ ꯄꯨꯛꯅꯤꯡ ꯋꯥꯈꯜꯒꯤ ꯑꯅꯥꯕ ꯃꯈꯜ ꯑꯃ ꯅꯠꯇ꯭ꯔꯒ ꯑꯃ ꯅꯥꯏ꯫ ꯑꯗꯣ ꯃꯈꯣꯏꯅ ꯅꯥꯔꯛꯄ ꯃꯇꯝꯗ ꯃꯁꯥ ꯃꯁꯥꯒꯤ ꯈꯨꯗꯣꯡꯆꯥꯗꯕ, ꯊꯕꯛ ꯇꯧꯕ ꯉꯝꯃꯛꯇꯕ, ꯊꯕꯛ ꯂꯧꯊꯣꯔꯛꯄ ꯅꯠꯇ꯭ꯔꯒ ꯃꯁꯥꯅ ꯔꯤꯖꯥꯏꯟ ꯇꯧꯖꯕ, ꯊꯕꯛ ꯃꯄꯨꯡ ꯐꯥꯅ ꯁꯨꯕ ꯉꯝꯗꯕꯅ ꯃꯔꯝ ꯑꯣꯏꯔꯒ ꯃꯥꯅ ꯊꯕꯛ ꯌꯥꯎꯔꯤꯕ ꯃꯐꯝꯗꯨꯗ ꯊꯕꯛ ꯐꯖꯅ ꯄꯥꯡꯊꯣꯛꯄ ꯉꯝꯗꯕ, ꯄ꯭ꯔꯗꯛꯇꯤꯚꯤꯇꯤ ꯍꯟꯊꯔꯛꯄ, ꯃꯤꯁꯇꯦꯛ ꯌꯥꯝ ꯇꯧꯔꯛꯄ, ꯑꯦꯛꯁꯤꯗꯦꯟꯠꯅꯆꯤꯡꯕ ꯊꯣꯛꯄ, ꯈꯠꯅ ꯆꯩꯅꯕ ꯌꯥꯎꯔꯛꯄ ꯑꯁꯤꯅꯆꯤꯡꯕ ꯀꯌꯥ ꯑꯃ ꯊꯣꯛꯄ ꯑꯁꯤ ꯑꯩꯈꯣꯏꯅ ꯃꯁꯤꯗꯒꯤ ꯉꯥꯛꯊꯣꯛꯅꯕꯒꯤꯗꯃꯛꯇ ꯑꯩꯈꯣꯏ ꯊꯕꯛ ꯁꯨꯐꯝꯁꯤꯡ ꯑꯁꯤꯗꯁꯨ, ꯋꯥꯔꯛ ꯄ꯭ꯂꯦꯁꯁꯤꯡꯁꯤꯗꯁꯨ ꯄꯨꯛꯅꯤꯡ ꯋꯥꯈꯜ ꯃꯁꯥ ꯐꯅ ꯊꯝꯅꯕꯒꯤꯗꯃꯛꯇ ꯏꯟꯐ꯭ꯔꯥꯁ꯭ꯇ꯭ꯔꯛꯆꯔ ꯁꯦꯝꯒꯠꯄ, ꯁꯨꯇꯤꯒꯤ ꯃꯑꯣꯡ, ꯔꯤꯀ꯭ꯔꯤꯌꯦꯁꯟꯒꯤ ꯃꯑꯣꯡ, ꯍꯛꯆꯥꯡ ꯁꯥꯖꯦꯜ ꯇꯧꯕꯒꯤ ꯃꯑꯣꯡ ꯁꯦꯝꯗꯣꯛꯄꯤꯕ, ꯁꯦꯝꯒꯠꯄꯤꯕ, ꯊꯝꯕꯤꯕ, ꯂꯣꯏꯅ ꯂꯣꯏꯅꯅ ꯃꯈꯣꯏ ꯑꯃꯒ ꯑꯃꯒ ꯋꯥꯔꯤ ꯁꯥꯟꯅꯅꯕ, ꯑꯃꯒ ꯑꯃꯒꯤ ꯃꯔꯤ ꯐꯒꯠꯅꯕ ꯃꯔꯛ ꯃꯔꯛꯇ ꯑꯩꯈꯣꯏꯒꯤ ꯊꯧꯔꯝꯁꯤꯡ ꯁꯤꯟꯕꯤꯕ, ꯀꯔꯤꯒꯨꯝꯕ ꯀꯟꯐ꯭ꯂꯤꯛ ꯂꯩꯔꯀꯥꯟꯗꯁꯨ ꯌꯥꯝ ꯇ꯭ꯔꯥꯟꯁꯄꯔꯦꯟ ꯑꯣꯏꯕ ꯃꯑꯣꯡꯗ ꯃꯤꯆꯪ ꯃꯤꯈꯥꯏ ꯅꯥꯏꯗꯅ ꯁꯣꯜꯕ ꯇꯧꯕ, ꯑꯁꯨꯃꯥꯏꯅ ꯇꯧꯗꯅ ꯖꯣꯕ ꯁꯦꯇꯤꯁꯐꯦꯛꯁꯟ ꯍꯥꯏꯗꯅ ꯊꯕꯛ ꯇꯧꯕ ꯃꯇꯝꯗ ꯌꯥꯝꯅ ꯄꯨꯛꯅꯤꯡ ꯃꯈꯥ ꯂꯥꯝꯅ ꯇꯧꯖꯕ ꯌꯥꯅꯅꯕꯒꯤ ꯃꯐꯝ ꯑꯃ ꯑꯣꯏꯍꯟꯕꯤꯕ ꯍꯥꯏꯕꯁꯦ ꯃꯁꯤ ꯍꯟꯗꯛꯀꯤ ꯆꯍꯤꯒꯤ ꯄꯥꯟꯗꯝ ꯑꯣꯏꯅ ꯂꯩꯔꯦ꯫ ꯃꯁꯤ ꯌꯥꯝꯅ ꯆꯨꯝꯕ ꯑꯃꯗꯤ ꯃꯔꯨꯑꯣꯏꯕ ꯋꯥꯐꯝꯅꯤ ꯍꯥꯏꯕꯁꯦ ꯑꯩꯈꯣꯏ ꯄꯨꯝꯅꯃꯛꯅ ꯌꯥꯖꯩ꯫ ꯑꯗꯨꯒ ꯑꯩꯈꯣꯏꯅ ꯄꯨꯛꯅꯤꯡ ꯋꯥꯈꯜꯒꯤ ꯃꯁꯥ ꯐꯕ ꯑꯁꯤ ꯃꯐꯝ ꯈꯨꯗꯤꯡꯃꯛꯇ, ꯃꯇꯝ ꯈꯨꯗꯤꯡꯃꯛꯇ ꯑꯣꯏꯐꯝ ꯊꯣꯛꯏ, ꯃꯐꯝ ꯑꯃꯠꯇꯗ ꯀꯟꯐꯥꯏꯟ ꯇꯧꯁꯤ ꯍꯥꯏꯕꯃꯛꯇꯤ ꯅꯠꯇꯦ꯫ ꯑꯗꯨꯒ ꯃꯌꯥꯝꯅ ꯍꯪꯕꯤꯕ ꯌꯥꯎꯏ, ꯍꯧꯖꯤꯛ ꯑꯣꯏꯔꯤꯕ ꯇꯪꯗꯨ ꯂꯩꯇꯥꯗꯕ ꯁꯤꯆꯨꯋꯦꯁꯟ ꯑꯃꯒ ꯑꯩꯈꯣꯏꯒꯤ ꯅꯨꯡꯁꯤ ꯆꯥꯟꯅꯕ ꯋꯥꯠꯄ, ꯆꯥꯅ ꯊꯛꯅꯕ ꯃꯔꯥꯡ ꯀꯥꯏꯅ ꯂꯩꯔꯛꯇꯕ, ꯄꯣꯠ ꯆꯩ ꯃꯔꯥꯡ ꯀꯥꯏꯅ ꯐꯪꯉꯛꯇꯕ, ꯁ꯭ꯀꯨꯜ ꯀꯥꯕ ꯐꯪꯉꯛꯇꯕ, ꯊꯕꯛ ꯆꯠꯄ ꯐꯪꯉꯛꯇꯕ ꯃꯌꯥꯝꯁꯤꯅ ꯑꯁꯨꯃꯥꯏꯅ ꯁꯨꯝ ꯂꯩꯔꯒ ꯀꯔꯝꯅ ꯑꯩꯈꯣꯏꯒꯤ ꯄꯨꯛꯅꯤꯡ ꯋꯥꯈꯜꯒꯤ ꯐꯤꯕꯝꯁꯦ ꯐꯒꯠꯄ ꯌꯥꯒꯗꯧꯔꯤꯅꯣ ꯍꯥꯏꯅ ꯇꯣꯏꯅ ꯍꯪꯕꯤꯕ ꯁꯤꯁꯨ ꯑꯩꯈꯣꯏꯅ ꯇꯥꯏ꯫ ꯑꯁꯦꯡꯕꯃꯛꯅꯤ, ꯑꯩꯈꯣꯏꯅ ꯊꯦꯡꯅꯔꯤꯕ ꯊꯧꯗꯣꯛ ꯋꯥꯊꯣꯛꯁꯤꯡꯁꯦ ꯅꯨꯡꯉꯥꯏꯕ ꯊꯧꯗꯣꯛ ꯋꯥꯊꯣꯛ ꯅꯠꯇꯦ ꯍꯥꯏꯕ ꯑꯩꯈꯣꯏ ꯄꯨꯝꯅꯃꯛ ꯈꯪꯖꯩ꯫ ꯑꯩꯈꯣꯏ ꯌꯥꯝꯅ ꯈꯨꯗꯣꯡꯆꯥꯗꯕ ꯀꯟꯗꯤꯁꯟ ꯑꯃꯗ, ꯃꯗꯨꯁꯨ ꯁꯥꯡꯉꯕ ꯃꯇꯝꯁꯦ ꯂꯩꯔꯛꯑꯕꯅꯤ꯫ ꯑꯗꯨꯕꯨ ꯑꯩꯈꯣꯏꯅ ꯍꯟꯒꯠꯅ ꯌꯦꯡꯉꯨꯕꯗ ꯄꯨꯋꯥꯔꯤꯗꯁꯨ ꯑꯁꯤꯒꯨꯝꯕ ꯊꯧꯗꯣꯛ ꯀꯌꯥ ꯑꯃ ꯊꯦꯡꯅꯔꯕ ꯑꯩꯈꯣꯏ ꯃꯤꯑꯣꯏꯕ ꯐꯨꯔꯨꯞꯅꯤ꯫ ꯃꯔꯨꯑꯣꯏꯅ ꯑꯩꯈꯣꯏꯒꯤ ꯐꯨꯔꯨꯞꯁꯦ ꯈꯨꯗꯣꯡꯆꯥꯗꯕ ꯂꯥꯟꯒꯤ ꯑꯣꯏꯔꯣ, ꯑꯗꯒꯤ ꯑꯩꯈꯣꯏꯒꯤ ꯆꯥꯛ ꯊꯥꯡꯕꯒꯤ ꯑꯣꯏꯔꯣ, ꯐ꯭ꯂꯠꯀꯤ ꯑꯣꯏꯔꯣ, ꯑꯗꯨꯒ ꯃꯌꯥꯝ ꯑꯃ ꯑꯩꯈꯣꯏ ꯊꯦꯡꯅꯗꯨꯅ ꯂꯥꯛꯑꯕ ꯃꯇꯨꯡꯗꯁꯨ ꯑꯩꯈꯣꯏꯁꯦ ꯑꯁꯨꯛꯀꯤ ꯃꯇꯤꯛ ꯔꯦꯖꯤꯂꯤꯌꯦꯟ ꯑꯣꯏꯗꯅ ꯑꯩꯈꯣꯏ ꯏꯁꯥꯒꯤ ꯐꯨꯔꯨꯞ ꯃꯥꯡꯗꯅ ꯍꯧꯖꯤꯛ ꯐꯥꯎꯕ ꯑꯩꯈꯣꯏ ꯆꯠꯊꯗꯨꯅ ꯂꯥꯛꯏꯕꯅꯤ, ꯑꯩꯈꯣꯏ ꯏꯄꯥ ꯏꯄꯨꯅ ꯊꯝꯕꯤꯔꯝꯃꯤꯕꯅꯤ꯫ ꯑꯗꯨꯅ ꯑꯦꯅꯤ ꯁꯤꯆꯨꯋꯦꯁꯟꯗ ꯑꯩꯈꯣꯏ ꯄꯨꯛꯅꯤꯡꯁꯤ ꯐꯥꯊꯕ, ꯄꯨꯛꯅꯤꯡ ꯃꯀꯥ ꯂꯥꯝꯅ ꯇꯧꯒꯗꯕ ꯊꯕꯛ, ꯇꯧꯔꯣꯏꯗꯕ ꯊꯕꯛ ꯈꯟꯗꯣꯛꯇꯨꯅ ꯑꯩꯈꯣꯏ ꯂꯥꯡꯇꯛꯅꯕ, ꯑꯁꯥꯎꯕ, ꯐ꯭ꯔꯁꯇ꯭ꯔꯦꯁꯟ, ꯂꯃꯟ ꯈꯨꯝꯅꯤꯡꯕꯒꯤ ꯋꯥꯈꯜꯁꯤꯡꯁꯦ ꯃꯐꯝ ꯃꯇꯝ ꯆꯥꯅ ꯁꯤꯟꯗꯣꯛꯄꯤꯗꯅ ꯑꯩꯈꯣꯏꯗ ꯃꯥꯡꯖꯅꯕ ꯅꯠꯇꯕ, ꯑꯩꯈꯣꯏꯗ ꯇꯣꯡꯖꯅꯕ ꯃꯑꯣꯡꯗ ꯑꯩꯈꯣꯏꯒꯤ ꯃꯥꯏ ꯄꯥꯛꯅꯕꯒꯤ ꯂꯝꯕꯤꯗ ꯑꯣꯏꯅ ꯆꯪꯁꯤꯟꯅꯕ ꯍꯣꯠꯅꯕꯁꯦ ꯄꯨꯛꯅꯤꯡ ꯋꯥꯈꯜ ꯃꯁꯥ ꯐꯕꯒꯤ ꯑꯆꯧꯕ ꯊꯧꯗꯥꯡ ꯂꯩ꯫ ꯃꯁꯤꯗ ꯑꯩꯈꯣꯏ ꯋꯥꯔꯦ ꯍꯥꯏꯗꯅ ꯀꯞꯇꯅ ꯂꯩꯃꯤꯟꯅꯔꯒ, ꯂꯥꯎꯅꯗꯅ ꯂꯩꯔꯒ, ꯀꯣꯟꯅꯔꯒ ꯑꯩꯈꯣꯏꯅ ꯀꯩꯅꯣ ꯇꯧꯕ, ꯑꯩꯈꯣꯏꯒꯤ ꯈꯨꯠ ꯁꯤꯡꯗꯅ, ꯈꯨꯕꯤ ꯁꯤꯡꯗꯅ ꯂꯩꯔꯀꯥꯟꯗ, ꯃꯗꯨꯗ ꯑꯩꯈꯣꯏ ꯑꯐꯕ ꯐꯣꯜ ꯂꯥꯛꯄꯒꯤ ꯃꯍꯨꯠꯇ ꯏꯁꯥ ꯏꯁꯥꯗ ꯑꯋꯥꯕꯅ ꯍꯦꯟꯅ ꯀꯩꯅꯣ ꯇꯧꯔꯒ ꯊꯨꯝꯍꯠꯈꯤꯒꯅꯤ ꯍꯥꯏꯕꯁꯤꯃ ꯑꯩꯅ ꯊꯝꯖꯅꯤꯡꯉꯤ꯫ ꯑꯗꯨ ꯉꯁꯤ ꯂꯩꯔꯤꯕ ꯀꯟꯗꯤꯁꯟꯁꯤꯗꯗꯤ ꯑꯩꯈꯣꯏ ꯑꯌꯥꯝꯕꯒꯤ ꯄꯨꯛꯅꯤꯡ ꯋꯥꯈꯜꯁꯤ ꯌꯥꯝꯅ ꯍꯟꯊꯕ, ꯁꯣꯟꯊꯕ, ꯅꯤꯡꯉꯝꯗꯕ, ꯑꯩꯈꯣꯏꯒꯤ ꯇꯨꯡꯒꯤ ꯂꯝꯕꯤ ꯎꯔꯛꯇꯕ, ꯐ꯭ꯔꯁꯇ꯭ꯔꯦꯁꯟꯅ ꯊꯟꯕ, ꯑꯁꯥꯎꯕꯅ ꯊꯟꯕ ꯑꯃꯗꯤ ꯑꯣꯏꯔꯦ ꯍꯥꯏꯕꯁꯤꯃꯗꯤ ꯌꯥꯝꯅ ꯆꯨꯝꯕ ꯋꯥꯐꯝꯅꯤ꯫ ꯃꯁꯤ ꯑꯩꯈꯣꯏ ꯀꯥꯎꯟꯁꯤꯂꯤꯡ ꯃꯐꯝ ꯃꯇꯝ ꯆꯥꯅ ꯆꯥꯅ ꯆꯠꯇꯅ ꯇꯧꯕꯤꯕ, ꯄꯨꯛꯅꯤꯡ ꯁꯧꯒꯠꯄꯤꯕ ꯍꯥꯏꯇꯥꯔꯦ꯫ ꯑꯗꯨ ꯗꯥꯛꯇꯔꯁꯤꯡ, ꯀꯥꯎꯟꯁꯤꯂꯔꯁꯤꯡ, ꯁꯥꯏꯀꯣꯂꯣꯖꯤꯁꯁꯤꯡ ꯈꯛꯇꯅ ꯇꯧꯕꯤꯕ ꯅꯠꯇꯅ, ꯑꯩꯈꯣꯏ ꯈꯨꯗꯤꯡꯃꯛꯅ, ꯑꯎꯕ ꯊꯦꯡꯅꯕ ꯈꯨꯗꯤꯡꯃꯛꯅ ꯄꯨꯛꯅꯤꯡ ꯊꯧꯒꯠꯅꯕ, ꯑꯃꯅ ꯑꯃꯕꯨ ꯑꯦꯟꯀꯔꯦꯖ ꯇꯧꯅꯕ ꯃꯇꯝ ꯑꯗꯨ ꯉꯁꯤ ꯆꯞ ꯆꯥꯅ ꯑꯣꯏꯔꯦ꯫